ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯑꯜꯂꯥꯍꯒꯤ ꯊꯧꯖꯥꯜꯗꯒꯤ ꯑꯩꯈꯣꯏ ꯍꯪꯕꯗꯤ ꯏꯀꯥꯏꯕ ꯃꯁꯥꯏꯜꯒꯤ ꯁꯦꯔꯤꯁꯇ ꯉꯁꯤꯗꯤ ꯑꯔꯣꯏꯕ ꯑꯣꯏꯅ ꯇꯣꯉꯥꯟ ꯇꯣꯉꯥꯟꯕ ꯃꯁꯥꯏꯜ ꯈꯔ ꯈꯪꯃꯤꯟꯅꯔꯁꯤ꯫ ꯑꯍꯥꯟꯕꯗ, ꯃꯁꯥꯒꯤ ꯅꯨꯄꯤꯕꯨ ꯅꯠꯇ꯭ꯔꯒ ꯅꯨꯄꯥꯕꯨ ꯆꯨꯞꯄꯗ ꯋꯨꯖꯨ ꯀꯥꯏꯗꯦ꯫ ꯑꯅꯤꯁꯨꯕꯗ, ꯈꯨꯎ ꯅꯠꯇ꯭ꯔꯒ ꯍꯛꯆꯥꯡ ꯃꯁꯥ ꯄꯨꯝꯅꯃꯛ ꯍꯥꯡꯗꯣꯛꯂꯕꯁꯨ ꯋꯨꯖꯨ ꯀꯥꯏꯗꯦ꯫ ꯑꯗꯨꯝ ꯑꯣꯏꯅꯃꯛ, ꯃꯇꯩ ꯃꯅꯥꯎ ꯅꯠꯇꯕ ꯃꯤꯁꯤꯡ ꯎꯒꯗꯕ ꯃꯐꯝꯗ ꯐꯤ ꯍꯥꯡꯗꯣꯛꯄ ꯒꯨꯅꯥꯅꯤ꯫ ꯑꯍꯨꯝꯁꯨꯕꯗ, ꯐꯤꯅꯨꯡꯒꯤ ꯍꯛꯆꯥꯡ ꯄꯥꯏꯕ ꯑꯃꯁꯨꯡ ꯁꯣꯛꯄꯗ ꯋꯨꯖꯨ ꯀꯥꯏꯗꯦ꯫ ꯑꯗꯨꯝ ꯑꯣꯏꯅꯃꯛ, ꯑꯃꯥꯡꯕ ꯏꯁꯤꯡ ꯊꯣꯛꯂꯕꯗꯤ ꯋꯨꯖꯨ ꯀꯥꯏ꯫ ꯃꯔꯤꯁꯨꯕꯗ, ꯑꯉꯥꯡꯁꯤꯡꯕꯨ ꯁꯪꯒꯣꯝ ꯄꯤꯊꯛꯄꯗ ꯋꯨꯖꯨ ꯀꯥꯏꯗꯦ, ꯍꯥꯏꯕꯗꯤ ꯈꯣꯝꯂꯥꯡ ꯄꯤꯊꯛꯄꯗ ꯋꯨꯖꯨ ꯀꯥꯏꯗꯦ꯫ ꯃꯉꯥꯁꯨꯕꯗ, ꯀꯅꯥꯒꯨꯝꯕ ꯑꯃ ꯐꯥꯎꯕ ꯎꯗꯕ ꯃꯐꯝꯗ ꯏꯔꯨꯖꯕ ꯇꯥꯔꯕꯗꯤ ꯐꯤ ꯊꯣꯡꯗꯅ ꯏꯔꯨꯖꯕ ꯌꯥꯏ꯫ ꯇꯧꯏꯒꯨꯝꯕꯁꯨꯡ ꯐꯤ ꯁꯦꯠꯂꯒ ꯏꯔꯨꯖꯕꯅ ꯍꯦꯟꯅ ꯐꯩ꯫ ꯇꯔꯨꯛꯁꯨꯕꯗ, ꯏꯔꯨꯖꯕ ꯐꯔꯖ ꯑꯣꯏꯔꯕ ꯃꯤ ꯑꯃꯅ ꯏꯔꯨꯖꯗ꯭ꯔꯤꯉꯩꯗ ꯆꯥꯕ ꯊꯛꯄ ꯃꯀ꯭ꯔꯨꯅꯤ꯫ ꯇꯉꯥꯏ ꯐꯗꯕ ꯑꯣꯏꯔꯕꯗꯤ, ꯌꯥꯝꯗ꯭ꯔꯕꯗ ꯈꯨꯠ ꯑꯅꯤꯃꯛ ꯁꯦꯡꯅ ꯍꯥꯝꯂꯕ ꯃꯇꯨꯡꯗ ꯆꯤꯟ ꯇꯦꯡꯊꯣꯛꯂꯒ ꯆꯥꯒꯗꯕꯅꯤ꯫ ꯇꯔꯦꯠꯁꯨꯕꯗ, ꯃꯇꯝ ꯆꯥꯅ ꯏꯔꯨꯖꯗꯕ ꯃꯔꯝꯗꯒꯤ ꯅꯃꯥꯖ ꯀꯖꯥ ꯑꯣꯏꯍꯟꯕ ꯑꯆꯧꯕ ꯒꯨꯅꯥꯅꯤ꯫ ꯃꯔꯝ ꯑꯁꯤꯅ ꯍꯛꯆꯥꯡ ꯃꯥꯡꯂꯕ ꯃꯇꯨꯡꯗ ꯏꯔꯨꯖꯕꯗ ꯊꯦꯡꯊꯍꯟꯕ ꯇꯧꯔꯣꯏꯗꯕꯅꯤ꯫ ꯅꯤꯄꯥꯟꯁꯨꯕꯗ, ꯐꯝꯗꯤꯟꯅꯕꯗ ꯁꯦꯠꯄ ꯃꯔꯝꯗꯒꯤ ꯃꯥꯡꯂꯕ ꯐꯤ ꯑꯗꯨ ꯁꯦꯠꯂꯒ ꯏꯔꯨꯖꯔꯕꯗꯤ ꯍꯛꯆꯥꯡ ꯁꯦꯡꯕ ꯉꯝꯂꯣꯏ꯫ ꯃꯔꯝ ꯑꯁꯤꯅ ꯑꯃꯥꯡꯕ ꯐꯤ ꯑꯗꯨ ꯂꯧꯊꯣꯛꯂꯒ ꯏꯔꯨꯖꯒꯗꯕꯅꯤ꯫ ꯃꯥꯄꯟꯁꯨꯕꯗ, ꯍꯛꯆꯥꯡ ꯃꯥꯡꯗꯨꯅ ꯂꯩꯔꯤꯉꯩꯗ ꯁꯝ ꯑꯃꯁꯨꯡ ꯈꯨꯖꯤꯟ ꯀꯛꯄ ꯃꯀ꯭ꯔꯨꯅꯤ꯫ 10ꯁꯨꯕꯗ, ꯈꯣꯏ ꯃꯈꯥ ꯑꯃꯁꯨꯡ ꯁꯒꯥꯒꯤ ꯁꯝꯁꯤꯡ ꯆꯌꯣꯜ ꯈꯨꯗꯤꯡꯒꯤ ꯁꯦꯡꯗꯣꯛꯄ ꯌꯥꯝꯅ ꯐꯩ꯫ ꯀꯔꯤꯒꯨꯝꯕ ꯅꯨꯃꯤꯠ 40ꯅꯤ ꯍꯧꯈ꯭ꯔꯕ ꯐꯥꯎꯕ ꯁꯦꯡꯗꯣꯛꯇꯕ ꯇꯥꯔꯕꯗꯤ ꯒꯨꯅꯥꯒꯥꯔ ꯑꯣꯏꯒꯅꯤ꯫ 11ꯁꯨꯕꯗ, ꯅꯨꯄꯤꯁꯤꯡꯒꯤꯗꯃꯛꯇꯗꯤ ꯈꯣꯏ ꯃꯈꯥꯒꯤ ꯁꯝ ꯕ꯭ꯂꯦꯗꯅ ꯀꯣꯛꯄ ꯅꯠꯇ꯭ꯔꯒ ꯀꯥꯇꯤꯅ ꯀꯛꯄꯗꯒꯤ ꯍꯦꯌꯔ ꯔꯤꯃꯨꯚꯔꯅ ꯀꯣꯛꯄꯅ ꯍꯦꯟꯅ ꯐꯩ꯫ 12ꯁꯨꯕꯗ, ꯊꯥꯒꯤ ꯈꯣꯡꯀꯥꯞ ꯂꯥꯛꯂꯤꯉꯩꯗ ꯐꯖꯥꯏꯜ ꯑꯥꯃꯜ ꯑꯃꯁꯨꯡ ꯗꯤꯟꯒꯤ ꯂꯥꯏꯔꯤꯛꯁꯤꯡ ꯄꯥꯕ ꯌꯥꯏ꯫ ꯑꯗꯨꯝ ꯑꯣꯏꯅꯃꯛ, ꯀꯨꯔꯥꯟꯒꯤ ꯋꯥꯍꯩꯁꯤꯡ ꯁꯣꯟꯕ ꯑꯃꯁꯨꯡ ꯁꯣꯛꯄ ꯌꯥꯗꯦ꯫ 13ꯁꯨꯕꯗ, ꯍꯛꯆꯥꯡ ꯁꯦꯡꯗꯕ ꯃꯇꯝꯗ ꯑꯜꯂꯥꯍꯒꯤ ꯖꯤꯀꯔ ꯇꯧꯕ ꯑꯃꯁꯨꯡ ꯗꯔꯨꯗ ꯁꯔꯤꯐ ꯁꯣꯟꯕ ꯌꯥꯏ꯫ 14ꯁꯨꯕꯗ, ꯍꯛꯆꯥꯡ ꯁꯦꯡꯗꯕ ꯃꯇꯝꯗ ꯀꯨꯔꯥꯟꯗ ꯌꯥꯎꯕ ꯗꯨꯋꯥꯁꯤꯡ ꯗꯨꯋꯥ ꯑꯣꯏꯅ ꯁꯣꯟꯕ ꯑꯃꯁꯨꯡ ꯅꯤꯕ ꯌꯥꯏ꯫ 15ꯁꯨꯕꯗ, ꯔꯣꯖꯥ ꯍꯦꯜꯂꯤꯉꯩꯗ ꯅꯨꯄꯤꯁꯤꯡꯅ ꯍꯛꯆꯥꯡ ꯊꯣꯡ ꯃꯅꯨꯡꯗ ꯍꯤꯗꯥꯛ ꯍꯥꯞꯂꯕꯗꯤ ꯔꯣꯖꯥ ꯀꯥꯏ꯫ 16ꯁꯨꯕꯗ, ꯅꯨꯄꯤꯒꯤ ꯑꯌꯥꯕ ꯌꯥꯎꯗ꯭ꯔꯕꯗꯤ ꯄ꯭ꯔꯣꯇꯦꯛꯁꯟꯒꯤ ꯄꯣꯠꯂꯝꯁꯤꯡ ꯍꯥꯞꯂꯒ ꯍꯛꯇꯤꯟꯅꯕ ꯖꯥꯏꯖ ꯑꯣꯏꯗꯦ꯫ 17ꯁꯨꯕꯗ, ꯄ꯭ꯔꯣꯇꯦꯛꯁꯟꯒꯤ ꯄꯣꯠꯂꯝꯁꯤꯡ ꯍꯥꯞꯂꯕꯁꯨ ꯍꯛꯇꯤꯟꯅꯔꯕ ꯃꯇꯨꯡꯗ ꯅꯨꯄꯥ ꯅꯨꯄꯤ ꯑꯅꯤꯃꯛꯇ ꯏꯔꯨꯖꯕ ꯋꯥꯖꯤꯕ ꯑꯣꯏ꯫ ꯑꯉꯥꯡ ꯌꯥꯝꯂꯕ ꯑꯋꯥ ꯑꯅꯪ ꯃꯥꯌꯣꯛꯅꯒꯅꯤ ꯈꯟꯗꯨꯅ ꯑꯉꯥꯡ ꯌꯥꯎꯗꯅꯕ ꯎꯄꯥꯏꯁꯤꯡ ꯁꯤꯖꯤꯟꯅꯕ ꯑꯃꯁꯨꯡ ꯑꯀꯛꯅꯕ ꯅꯨꯃꯤꯠꯁꯤꯡꯗ ꯍꯛꯇꯤꯟꯅꯔꯕꯗꯤ ꯑꯉꯥꯡ ꯌꯥꯎꯒꯜꯂꯤ ꯈꯟꯗꯨꯅ ꯃꯄꯨꯔꯣꯏꯕꯒꯤ ꯑꯄꯥꯝꯕ ꯂꯩꯅ ꯂꯩꯅ ꯅꯨꯄꯤꯁꯤꯡꯅ ꯃꯅꯥꯛꯇ ꯆꯪꯍꯟꯗꯕ ꯑꯆꯧꯕ ꯒꯨꯅꯥꯅꯤ꯫